ꯃꯊꯪꯒꯤ ꯅꯨꯃꯤꯠꯅꯤ꯫ ꯄꯥꯔꯊ ꯃꯃꯥꯟꯅꯕꯁꯤꯡꯗꯨ ꯃꯊꯪ ꯃꯊꯪ ꯍꯧꯗꯣꯛꯂꯒ ꯉꯟꯇꯥꯅ ꯀꯣꯂꯦꯖ ꯀꯥꯔꯛꯂꯤ꯫ ꯕꯣꯕꯣꯏꯅ, "ꯀꯩ ꯂꯩꯒꯦ ꯌꯥꯝ ꯉꯜꯂꯤꯁꯦ?" ꯂꯣꯏꯉꯝꯅ, "ꯇꯨꯝꯕ ꯍꯧꯒꯠꯇ꯭ꯔꯤ, ꯃꯥꯅ ꯂꯣꯏꯁꯤꯜꯂꯣꯅ ꯂꯥꯎꯔꯛꯏꯗꯨ꯫" ꯄꯥꯔꯊꯅ, "ꯉꯔꯥꯡꯒꯤ ꯅꯨꯄꯤꯗꯣ ꯊꯤꯔꯨꯁꯤ ꯂꯥꯎ꯫" ꯕꯣꯕꯣꯏꯅ, "ꯑꯣꯟꯊꯣꯛꯄꯅꯤꯗ꯫" ꯂꯣꯏꯉꯝꯅ ꯑꯃꯨꯛ, "ꯅꯪꯅꯁꯨ ꯏꯁꯤꯡ ꯀꯥꯞꯁꯤꯜꯂꯦ, ꯃꯥꯅꯁꯨ ꯍꯩꯖꯤꯜꯂꯦ, ꯆꯞ ꯃꯥꯟꯅꯔꯦ꯫ ꯀꯣꯛꯅꯔꯣ ꯀꯩꯗꯧꯔꯒꯦ?" "ꯑꯁ, ꯂꯥꯎꯍꯦ!" ꯃꯈꯣꯏꯁꯨ ꯃꯅꯨꯡ ꯆꯪꯂꯛꯇꯨꯅ ꯂꯩꯔꯤꯕ ꯃꯌꯥꯝꯗꯨꯗ ꯌꯥꯏꯁꯨ ꯌꯥꯎꯕ꯭ꯔꯥ ꯍꯥꯏꯅ ꯃꯃꯤꯠꯁꯤꯡꯗꯨ ꯑꯣꯠꯇꯨꯅ ꯌꯦꯡꯂꯤ꯫ ꯂꯣꯏꯉꯝꯅ, "ꯃꯥꯏ ꯔꯥꯖꯕꯤꯔꯗꯨꯁꯨ ꯌꯧꯔꯛꯇꯦꯅꯦ꯫" ꯕꯣꯕꯣꯏꯅ, "ꯅꯨꯄꯤ ꯃꯌꯥꯝꯁꯦ ꯎꯕꯗ ꯂꯛꯅꯅꯤꯡꯉꯝꯅꯤ ꯅꯪꯗꯤ꯫" ꯇꯥꯟꯖꯥ ꯑꯗꯨꯗ ꯒꯦꯠꯂꯣꯝꯗꯒꯤ ꯚꯦꯁꯄꯥ ꯕ꯭ꯂꯦꯛ ꯀꯂꯔ ꯑꯃ ꯊꯧꯔꯒ ꯃꯤꯠꯁꯅꯥ ꯃꯕꯥꯅꯤ ꯅꯣꯛ ꯅꯣꯛꯇꯅ ꯆꯪꯂꯛꯏ꯫ ꯉꯁꯥꯏꯗꯩ ꯅꯨꯄꯤ ꯃꯁꯤꯡ ꯊꯤꯔꯝꯕ ꯂꯣꯏꯉꯝꯅ ꯎꯔꯗꯨꯅ, "ꯑꯦ ꯚꯥꯏ, ꯚꯥꯏ!" ꯄꯥꯔꯊꯥꯒ ꯕꯣꯕꯣꯏꯒ ꯄꯨꯟꯅ, "ꯀꯩꯅꯣ? ꯀꯩꯅꯣꯃꯦ?" "ꯉꯔꯥꯡꯒꯤꯗꯣ꯫" ꯂꯣꯏꯉꯝꯅ ꯌꯦꯡꯂꯤꯕ ꯑꯗꯣꯝꯗ ꯃꯃꯥꯏꯗꯨ ꯁꯠ ꯂꯩꯁꯤꯜꯂꯛꯏ꯫ ꯌꯥꯏꯁꯨꯁꯨ ꯒꯥꯔꯤ ꯈꯥꯝꯂꯝꯂꯒ ꯃꯤꯠꯁꯅꯥꯒ ꯂꯣꯏꯅꯅ ꯆꯪꯂꯛꯏ꯫ ꯄꯥꯔꯊꯥ ꯍꯣꯏ ꯃꯥꯏ ꯍꯥꯏꯔꯝꯗ ꯌꯥꯏꯁꯨ ꯍꯣꯏꯅ ꯂꯥꯛꯂꯤꯕ ꯃꯥꯏꯀꯩꯔꯣꯝꯗ ꯄ꯭ꯔꯞ ꯄ꯭ꯔꯞ ꯆꯠꯈꯤ꯫ ꯕꯣꯕꯣꯏꯅ, "ꯍꯩ, ꯂꯥꯎ ꯍꯩ, ꯑꯁꯤ ꯅꯨꯄꯤꯁꯤꯗꯒ ꯑꯃꯨꯛ ꯐꯨꯔꯨꯗꯅ꯫" ꯄꯦꯜꯂ ꯄꯣꯠꯅꯤ꯫ ꯑꯅꯤꯗꯨꯁꯨ ꯄꯥꯔꯊꯥꯒꯤ ꯃꯇꯨꯡ ꯏꯟꯅꯔꯛꯏ꯫ ꯄꯥꯔꯊꯥꯁꯨ ꯌꯥꯏꯁꯨꯒꯤ ꯃꯅꯥꯛ ꯌꯧꯁꯤꯜꯂꯛꯇꯨꯅ, "ꯑꯣꯏ, ꯅꯪ ꯉꯥꯏꯈꯣ꯫" ꯌꯥꯏꯁꯨ ꯍꯥꯏꯐꯦꯠ ꯂꯩꯊꯣꯔꯛꯂꯒ, "ꯑꯩꯉꯣꯟꯗꯔꯥ?" "ꯍꯣꯏꯅꯦ, ꯅꯪꯕꯨꯅꯤ꯫" ꯌꯥꯏꯁꯨ ꯆꯠꯂꯝꯕꯗꯒꯤ ꯂꯦꯞꯂꯒ, "ꯀꯩꯅꯣ?" "ꯏꯁ, ꯍꯥꯎꯇꯦꯍꯦ꯫" "ꯀꯩꯅꯣ ꯍꯥꯏꯕꯅꯦ?" "ꯃꯤ ꯑꯗꯨ ꯌꯥꯝ ꯎꯁꯤꯠꯇ꯭ꯔꯤꯗꯣ ꯀꯩꯒꯤꯅꯣ? ꯅꯪ ꯉꯔꯥꯡ ꯑꯩꯉꯣꯟꯗ ꯀꯩꯗꯧꯔꯝꯒꯦ?" ꯌꯥꯏꯁꯨꯗꯣ ꯎꯁꯤꯠꯇꯅ, "ꯑꯗꯨꯒꯤ ꯑꯣꯏꯔꯦ꯫" ꯆꯥꯎꯈꯠꯇꯕ ꯃꯄꯥꯟ ꯊꯣꯛꯂꯛꯄꯗꯨꯗ ꯌꯥꯗꯦ ꯈꯪꯍꯟꯕꯅꯤ꯫ ꯑꯗꯨ ꯀꯩꯗꯧꯔꯒꯦ? ꯒꯥꯔꯤ ꯂꯥꯛꯑꯦ ꯍꯥꯏꯔꯗꯤ ꯃꯇꯥꯏꯗ ꯆꯪꯁꯤꯟꯒꯗꯕ꯫ ꯑꯩ ꯅꯨꯄꯤ ꯑꯉꯥꯡꯒ ꯆꯒꯠ ꯆꯒꯠ ꯑꯣꯟꯁꯤꯟꯅꯕ ꯍꯩꯅꯗꯦ꯫ ꯌꯥꯝ ꯊꯨꯅ ꯂꯥꯜꯂꯦ ꯍꯥꯏꯔꯣ꯫ ꯅꯠꯇ꯭ꯔꯗꯤ ꯅꯪ ꯑꯐꯕ ꯑꯣꯏꯔꯔꯣꯏ꯫ ꯑꯐꯕ ꯑꯣꯏꯔꯣꯏ ꯀꯥꯏꯅ? ꯅꯪ ꯀꯩꯗꯧꯒꯦ ꯍꯥꯏꯅꯣ? ꯄꯥꯔꯊꯥꯗꯣ ꯄꯨꯟꯁꯤꯒꯤ ꯑꯍꯥꯟꯕ ꯑꯣꯏꯅ ꯅꯨꯄꯤꯅ ꯃꯉꯣꯟꯗ ꯑꯗꯨꯝꯅ ꯉꯥꯡꯉꯛꯄꯗꯨꯗ ꯇꯤꯡ ꯁꯣꯛꯈ꯭ꯔꯦ꯫ ꯃꯈꯣꯏꯒꯤ ꯃꯇꯧ ꯌꯦꯡꯂꯤꯕ ꯑꯅꯤꯗꯨꯁꯨ ꯌꯥꯏꯁꯨꯒꯤ ꯃꯇꯧꯗꯨꯗ ꯏꯉꯛ ꯉꯛꯏ꯫ ꯂꯣꯏꯉꯝꯅ ꯇꯞꯅ, "ꯁꯤ ꯅꯨꯄꯤꯁꯤꯗꯤ ꯀꯩꯅꯣꯝꯅꯤꯅꯦ꯫" ꯄꯥꯔꯊꯥ ꯃꯃꯤꯠꯇꯣ ꯌꯥꯏꯁꯨꯗ ꯆꯥꯗꯧꯈꯩ ꯌꯦꯡꯂꯛꯏ꯫ ꯌꯥꯏꯁꯨꯁꯨ ꯊꯋꯥꯏ ꯏꯁꯥ ꯁꯥꯗꯅ ꯄꯥꯔꯊꯥꯕꯨ ꯌꯦꯡꯂꯝꯂꯒ ꯆꯠꯈꯤꯒꯦ ꯇꯧꯏ꯫ ꯄꯥꯔꯊꯥꯅ ꯌꯥꯏꯁꯨꯒꯤ ꯈꯨꯗꯥꯡ ꯇꯥꯞ ꯐꯥꯏ꯫ ꯋꯥ ꯉꯥꯡꯕꯒ ꯅꯪꯍꯧꯗꯦ, ꯌꯥꯏꯁꯨ ꯐꯠ ꯂꯩꯊꯣꯔꯛꯂꯒ ꯃꯈꯨꯠ ꯑꯣꯏꯅꯥꯗꯨꯅ ꯄꯥꯔꯊꯥꯒꯤ ꯃꯥꯏꯗ ꯈꯨꯄꯥꯛꯅ ꯊꯥꯔꯛꯏ꯫ ꯂꯣꯏꯉꯝꯗꯨ ꯃꯊꯕꯥꯛ ꯌꯩꯔꯒ, "ꯍꯔꯦ ꯀ꯭ꯔꯤꯁꯅ!" ꯕꯣꯕꯣꯏꯅ, "ꯑꯦ!" ꯂꯩꯔꯤꯕ ꯃꯌꯥꯝꯗꯨꯁꯨ ꯆꯞ ꯆꯞ ꯂꯦꯞꯂꯒ ꯌꯦꯡꯗꯨꯅ ꯂꯩ꯫ ꯐꯣꯟꯗꯨ ꯂꯧꯊꯣꯛꯂꯒ ꯃꯔꯨꯝꯗꯩ ꯚꯤꯗꯤꯑꯣ ꯂꯧꯕꯁꯨ ꯌꯥꯎꯅꯔꯤ꯫ "ꯈꯪꯕ꯭ꯔꯥ ꯅꯪ? ꯅꯨꯄꯤꯒꯤ ꯈꯨꯗꯥꯡꯒꯁꯨ ꯇꯥꯞ ꯇꯥꯞ ꯄꯥꯏꯕ ꯁꯥꯔꯗꯅ!" ꯄꯥꯔꯊꯥ ꯃꯃꯤꯠꯇꯨ ꯆꯦꯠꯅ ꯎꯏꯁꯤꯜꯂꯒ ꯈꯥꯡꯉꯤ꯫ ꯃꯥꯒꯤ ꯄꯨꯟꯁꯤꯗ ꯅꯨꯄꯤ ꯍꯥꯏꯕꯗꯨꯅ ꯃꯉꯣꯟꯗ ꯅꯣꯟꯖꯔꯒꯗ ꯂꯥꯛꯄꯅꯤ꯫ ꯃꯥꯕꯨ ꯀꯣꯏꯇꯥꯟ ꯇꯥꯟꯅꯗꯨꯅ ꯏꯔꯥꯡ ꯍꯧꯖꯤꯜꯂꯛꯄ ꯉꯥꯛꯇꯅꯤ꯫ ꯑꯗꯨꯕꯨ ꯉꯁꯤꯗꯤ ꯀꯔꯤꯁꯨ ꯂꯩꯇꯕ ꯅꯨꯄꯤ ꯑꯃꯒꯤ ꯈꯨꯄꯥꯛ ꯆꯥꯔꯦ꯫ ꯁꯥꯎꯅꯤꯡꯕꯅ ꯃꯈꯨꯠꯇꯨ ꯆꯦꯖꯦ ꯇꯥꯁꯤꯜꯂꯒ ꯌꯥꯏꯁꯨꯒꯤ ꯃꯅꯥꯛ ꯆꯪꯁꯤꯟꯒꯦ ꯇꯧꯏ꯫ ꯂꯣꯏꯉꯝ ꯕꯣꯕꯣꯏꯅ ꯄꯥꯔꯊꯥꯕꯨ ꯐꯥꯔꯒ, "ꯑꯁ ꯚꯥꯏ, ꯀꯩꯅꯣ ꯃꯤ ꯂꯣꯏ ꯌꯦꯡꯅꯔꯦ?" "ꯑꯩ ꯐꯥꯔꯛꯀꯅꯨ꯫ ꯑꯁꯤ ꯃꯤ ꯌꯥꯝ ꯎꯁꯤꯠꯇꯦ꯫ ꯌꯥꯝ ꯊꯨꯅ ꯂꯥꯜꯂꯦ ꯍꯥꯏꯍꯜꯂꯣ꯫" ꯌꯥꯏꯁꯨꯁꯨ ꯃꯤꯠꯁꯅꯥꯅ ꯐꯥꯔꯤ꯫ "ꯑꯁ, ꯑꯝꯇ ꯇꯞꯊꯧꯁꯦ, ꯃꯤ ꯂꯣꯏ ꯌꯦꯡꯅꯔꯦ ꯍꯥꯏꯕ꯫" ꯌꯥꯏꯁꯨꯁꯨ ꯁꯥꯎꯅ, "ꯃꯤꯠꯁꯅꯥ, ꯑꯩ ꯊꯥꯗꯣꯛ꯫ ꯃꯤ ꯎꯁꯤꯠꯇ꯭ꯔꯤꯁꯦ ꯌꯥꯗꯦ ꯈꯪꯍꯟꯒꯦ꯫ ꯂꯥꯜꯂꯦ ꯍꯥꯏꯍꯜꯂꯨ ꯀꯥꯏꯅ꯫ ꯍꯣ ꯏꯕꯨꯡꯉꯣ, ꯃꯤ ꯎꯔꯒ ꯍꯣꯔꯟ ꯈꯣꯡꯕ ꯍꯩꯇ꯭ꯔꯗꯤ ꯒꯥꯔꯤꯗꯨ ꯊꯧꯔꯨꯅꯨꯅꯦ꯫" ꯃꯤ ꯃꯌꯥꯝꯗꯨꯗꯤ ꯑꯃꯨꯛꯇꯩꯕ ꯀꯨꯝꯍꯩ ꯑꯣꯏꯔꯦ꯫ ꯅꯨꯄꯤ ꯑꯃꯅꯤꯁꯨ ꯆꯦꯟꯁꯤꯜꯂꯛꯇꯨꯅ ꯌꯥꯏꯁꯨꯕꯨ ꯐꯥꯔꯤ꯫ ꯑꯅꯤꯗꯨ ꯃꯨꯛꯂꯒ ꯅꯥꯟꯊꯣꯛꯅꯕ ꯍꯣꯠꯅꯔꯤ꯫ ꯄꯥꯔꯊꯥ ꯁꯥꯎꯅ ꯈꯨꯗꯣꯝꯕꯤ ꯊꯤꯜꯂꯒ, "ꯑꯣꯏ, ꯅꯪ ꯑꯩꯅ ꯀꯩꯗꯧꯒꯦ ꯌꯦꯡꯉꯨ꯫" ꯌꯥꯏꯁꯨꯁꯨ ꯈꯨꯗꯣꯝꯕꯤ ꯊꯤꯜꯂꯛꯏ꯫ "ꯍꯦ ꯆꯥꯎꯈꯠꯇꯕ, ꯅꯪꯁꯨ ꯑꯩꯅ ꯀꯩꯗꯧꯒꯦ ꯌꯦꯡꯉꯨ꯫" ꯂꯥꯞꯇꯛꯅ ꯇꯧꯅꯔꯤꯕꯗꯣ ꯑꯣꯖꯥꯁꯤꯡꯁꯨ ꯎꯔꯗꯨꯅ ꯆꯦꯟꯁꯤꯜꯂꯛꯇꯨꯅ ꯈꯥꯝꯗꯣꯛꯏ꯫ ꯑꯅꯤꯗꯨ ꯏꯆꯥꯎ ꯆꯥꯎꯈꯩ ꯄ꯭ꯔꯤꯟꯁꯤꯄꯥꯜ ꯔꯨꯝꯗ ꯄꯨꯁꯤꯟꯈ꯭ꯔꯦ꯫ ꯃꯥꯡꯗ ꯊꯥꯔꯤꯕ ꯆꯤꯌꯔ ꯑꯅꯤꯗꯨꯗ ꯐꯝꯗꯨꯅ ꯂꯩ꯫ ꯄ꯭ꯔꯤꯟꯁꯤꯄꯥꯜꯅ, "ꯑꯉꯥꯡ ꯃꯆꯥꯁꯨ ꯑꯃꯠꯇ ꯅꯠꯅꯗ꯭ꯔꯦ꯫ ꯀꯔꯤꯅꯣ ꯅꯈꯣꯏꯅ ꯇꯧꯔꯤꯁꯤꯕꯣ? ꯍꯧꯖꯤꯛꯄꯨ ꯈꯠꯅꯩ ꯍꯥꯏꯁꯦ?" ꯑꯅꯤꯃꯛ ꯑꯃꯠꯇ ꯈꯨꯝꯗꯦ꯫ "ꯅꯈꯣꯏ ꯁ꯭ꯀꯨꯜ ꯑꯃꯃꯝꯗꯒꯤ ꯂꯥꯛꯂꯕꯁꯨ ꯁꯤꯗ ꯄꯨꯂꯞ ꯄꯨꯜꯂꯕꯅꯤ꯫ ꯀ꯭ꯂꯥꯁꯁꯨ ꯃꯥꯟꯅꯩ ꯍꯥꯏ꯫ ꯀ꯭ꯂꯥꯁꯃꯦꯠ ꯃꯁꯦꯟ ꯑꯗꯨꯃꯥꯏꯅ ꯇꯧꯅꯕ ꯌꯥꯗꯦ꯫ ꯅꯨꯡꯁꯤꯅꯅ ꯇꯥꯊꯣꯛ ꯇꯥꯁꯤꯟ ꯇꯧꯅꯗꯨꯅꯅꯦ, ꯍꯔꯥꯎ ꯍꯔꯥꯎ ꯇꯤꯟꯅꯒꯗꯕꯅꯤ꯫" ꯍꯟꯗꯛꯃꯨꯛꯁꯨ ꯑꯅꯤꯃꯛꯇꯣ ꯇꯨꯃꯤꯟ ꯇꯨꯃꯤꯟ ꯂꯩꯅꯩ꯫ ꯄ꯭ꯔꯤꯟꯁꯤꯄꯥꯜꯗꯨꯁꯨ ꯄꯔꯊꯥ ꯌꯥꯎꯕꯒꯤ ꯀꯥ ꯍꯦꯟꯅ ꯉꯥꯡꯅꯗ꯭ꯔꯦ꯫ "ꯌꯥꯔꯦ, ꯌꯥꯔꯦ, ꯀ꯭ꯂꯥꯁꯇ ꯆꯠꯂꯣ꯫ ꯃꯇꯨꯡ ꯇꯧꯔꯅꯨꯀꯣ꯫" ꯌꯥꯏꯁꯨ ꯃꯉꯛꯇꯨ ꯇꯞꯅ ꯅꯣꯝꯃꯤ, ꯑꯗꯨꯒ ꯀꯥꯗꯨꯗꯒꯤ ꯊꯣꯔꯛꯏ꯫ ꯍꯦꯛ ꯊꯣꯔꯛꯄꯒ ꯊꯣꯡꯖꯤꯟ ꯌꯧꯕꯒ ꯑꯅꯤꯗꯣ ꯃꯃꯤꯠ ꯈꯥꯅ ꯌꯦꯡꯅꯩ꯫ ꯄ꯭ꯔꯤꯟꯁꯤꯄꯥꯜ ꯔꯨꯝꯒꯤ ꯊꯣꯡ ꯅꯥꯀꯟꯗ ꯂꯣꯏꯉꯝ, ꯕꯣꯕꯣꯏ, ꯔꯥꯖꯕꯤꯔ ꯐꯝꯗꯨꯅ ꯂꯩ꯫ ꯅꯥꯀꯟ ꯑꯃꯗꯅ ꯃꯤꯠꯁꯅꯥ ꯐꯝꯗꯨꯅ ꯂꯩ꯫ ꯑꯅꯤꯗꯣ ꯊꯣꯔꯛꯄꯗ ꯐꯨꯛ ꯐꯨꯛ ꯍꯧꯒꯠꯅꯔꯛꯏ꯫ ꯃꯤꯠꯁꯅꯥꯗꯤ ꯌꯥꯏꯁꯨꯒꯤ ꯅꯥꯛꯇ ꯄ꯭ꯔꯞ ꯄ꯭ꯔꯞ ꯆꯪꯁꯤꯜꯂꯛꯏ꯫ "ꯌꯥꯝ ꯆꯩꯔꯛꯄ꯭ꯔꯣ?" ꯌꯥꯏꯁꯨ ꯃꯉꯛꯇꯨ ꯍꯥꯏꯔꯛꯏ꯫ ꯂꯣꯏꯉꯝꯅ, "ꯍꯦꯛ ꯂꯥꯛꯄꯒ ꯅꯪ ꯑꯃ꯫" ꯔꯥꯖꯕꯤꯔꯅ, "ꯑꯩꯗꯤ ꯍꯧꯖꯤꯛꯇ ꯇꯥꯗ ꯉꯥꯏꯔꯤ, ꯅꯨꯄꯤꯒꯕꯨ ꯐꯨꯅꯒꯦ ꯇꯧꯋꯦꯅꯦ꯫" ꯄ꯭ꯔꯊꯥꯅ, "ꯑꯩꯅ ꯍꯧꯕ꯭ꯔꯣꯁꯦ?" ꯃꯃꯤꯠꯇꯨꯅ ꯌꯥꯏꯁꯨꯕꯨ ꯄꯩꯅ ꯌꯦꯡꯂꯛꯏ꯫ ꯌꯥꯏꯁꯨꯁꯨ ꯁꯨꯒꯠꯂꯝꯃꯒ ꯐꯦꯠ ꯍꯥꯏꯗꯣꯛꯂ ꯆꯠꯈꯤ꯫ ꯃꯤꯠꯁꯅꯥꯁꯨ ꯃꯇꯨꯡ ꯏꯟꯅꯈ꯭ꯔꯦ꯫ ꯃꯇꯧꯗꯨꯗ ꯃꯔꯤꯗꯨꯗꯤ ꯇꯤꯡꯉꯛ ꯇꯤꯡꯉꯛ ꯌꯦꯡꯗꯨꯅ ꯂꯩ꯫ ꯕꯣꯕꯣꯏꯅ, "ꯁꯥꯊꯤꯗ꯭ꯔꯣ ꯑꯁꯤꯗꯤ?" ꯄ꯭ꯔꯊꯥꯅ, "ꯀꯣꯂꯦꯖꯅꯦꯅ ꯇꯞꯊꯕꯤꯔꯕꯅꯤ꯫" ꯂꯣꯏꯉꯝꯅ, "ꯌꯥꯔꯦ ꯏꯕꯨꯡꯉꯣ, ꯈꯨꯄꯥꯛ ꯑꯅꯥꯕ ꯑꯃ ꯆꯥꯊꯣꯛꯑꯒ ꯅꯩꯕ ꯁꯥꯔꯅꯨ꯫" ꯔꯥꯖꯕꯤꯔꯅ, "ꯌꯥꯔꯦ ꯂꯥꯛꯑꯣ, ꯀꯩꯗꯧꯔꯒꯦ? ꯄꯣꯏꯇ꯭ꯔꯤ ꯀ꯭ꯂꯥꯁ ꯂꯩ, ꯍꯥꯏꯐꯦꯠ ꯌꯥꯎꯔꯨꯁꯦ꯫" ꯃꯔꯤꯗꯨꯁꯨ ꯀ꯭ꯂꯥꯁꯇ ꯆꯪꯉꯛꯏ꯫ ꯀ꯭ꯂꯥꯁꯀ ꯄꯨꯟꯁꯤꯜꯂꯦ꯫ ꯑꯅꯤꯗꯨ ꯃꯤꯠꯆꯥꯟꯅꯕ ꯈꯨꯗꯤꯡ ꯈꯣꯏꯗꯧ ꯄꯤꯡ ꯄꯤꯡ ꯁꯥꯎꯒꯠꯅꯩ꯫ ꯐꯦꯠ ꯐꯦꯠ ꯍꯥꯏꯗꯣꯛꯅꯗꯨꯅ ꯂꯩ꯫ ꯌꯥꯎꯔꯤꯕ ꯀ꯭ꯂꯥꯁꯇꯨꯒ ꯊꯋꯥꯏ ꯑꯃꯠꯇ ꯆꯪꯗ꯭ꯔꯦ꯫ ꯑꯃꯁꯨ ꯑꯃꯁꯨ ꯏ ꯄꯪꯀꯥꯗ ꯀꯥꯔꯦ꯫ ꯃꯇꯝ ꯃꯥꯁꯨ ꯇꯞꯅ ꯇꯞꯅ ꯍꯧꯖꯤꯟꯈꯤ꯫ ꯁꯨꯇꯤ ꯃꯇꯝ ꯑꯣꯏꯔꯗꯨꯅ ꯁꯥꯇ꯭ꯔꯁꯤꯡꯗꯣ ꯃꯌꯨꯝ ꯃꯌꯨꯝꯗ ꯍꯟꯒꯗꯕꯒꯤ ꯊꯣꯛꯅꯔꯛꯏ꯫ ꯒꯦꯠꯇꯨꯗ ꯄ꯭ꯔꯊꯥ ꯃꯥꯒꯤ ꯒꯥꯔꯤꯗꯨꯗ ꯉꯥꯕꯣꯏ ꯂꯦꯞꯄꯣꯏ ꯇꯧꯔꯒ ꯌꯥꯏꯁꯨꯕꯨ ꯊꯣꯔꯛꯄ ꯉꯥꯏꯔꯤ꯫ ꯂꯣꯏꯉꯝꯅ, "ꯈꯨꯄꯥꯛ ꯑꯃ ꯄꯦꯜꯍꯧꯗ꯭ꯔꯕꯣ ꯅꯪꯕꯣ? ꯆꯒꯠ ꯆꯒꯠ ꯉꯥꯡꯒꯅꯨꯍꯦ, ꯏꯅ ꯏ ꯀꯥꯕꯅꯦ, ꯅꯪ ꯁꯣꯏ ꯁꯤꯅꯤ ꯑꯩ ꯈꯨꯠꯇ꯫" ꯕꯣꯕꯣꯏꯅ, "ꯅꯨꯄꯤꯅꯤ ꯀꯩꯗꯧꯔꯒꯦ, ꯅꯪ ꯈꯔ ꯇꯞꯊꯣ꯫" ꯂꯣꯏꯉꯝꯅ, "ꯅꯨꯄꯤ ꯑꯣꯏꯔꯁꯨ ꯑꯇꯩ ꯅꯨꯄꯤꯒ ꯃꯥꯟꯅꯗꯦ, ꯌꯥꯝ ꯁꯥꯊꯤ, ꯃꯗꯨ ꯑꯩ ꯀꯤꯖꯩ꯫" ꯔꯥꯖꯕꯤꯔꯅ, "ꯅꯪꯅ ꯃꯔꯣꯜ ꯑꯃ ꯄꯨꯔꯥ ꯗꯥꯜꯗ ꯘꯤꯅꯤ, ꯃꯌꯥ ꯀꯟꯈ꯭ꯔꯕ꯫" ꯂꯣꯏꯉꯝꯅ, "ꯆꯠꯂꯁꯤꯗ ꯅꯣꯏꯕꯣ꯫" ꯕꯣꯕꯣꯏꯅ, "ꯆꯠꯅꯕ ꯇꯧꯔꯁꯤꯁꯦ꯫ ꯑꯁ, ꯅꯨꯄꯤ ꯃꯆꯥ ꯑꯃ ꯈꯠꯅꯕꯩꯕꯨ ꯑꯗꯨꯛ ꯌꯥꯝ ꯁꯥꯎꯕ ꯍꯧꯅꯗꯦ꯫" ꯔꯥꯖꯕꯤꯔꯅ ꯑꯃꯨꯛ, "ꯆꯠꯁꯤ ꯆꯠꯁꯤ, ꯅꯨꯄꯤꯅ ꯈꯨꯕꯥꯛ ꯊꯥꯔꯛꯂꯒ ꯈꯨꯄꯥꯛ ꯂꯃꯟ ꯁꯤꯡꯗꯧ ꯅꯠꯇꯦ꯫ ꯅꯨꯄꯤ ꯂꯃꯟ ꯈꯨꯝꯕꯩ ꯑꯅꯩꯕ ꯋꯦ ꯌꯥꯝ ꯂꯩ꯫ ꯅꯪ ꯇꯥꯃꯣ ꯇꯥꯛꯄꯤꯒꯦꯁꯦ꯫" ꯂꯣꯏꯉꯝꯒ ꯕꯣꯕꯣꯏꯒꯅ, "ꯅꯨꯄꯤꯒꯤ ꯒꯨꯔꯨꯅꯤꯅ꯫" ꯍꯥꯏꯅꯔꯤꯉꯩꯗ ꯌꯥꯏꯁꯨ ꯃꯤꯠꯁꯅꯥꯒ ꯅꯣꯛ ꯅꯣꯛꯇꯅ ꯒꯥꯔꯤ ꯊꯧꯗꯣꯔꯛꯏ꯫ ꯃꯈꯣꯏ ꯃꯔꯤꯁꯨ ꯆꯞ ꯂꯦꯞꯂꯒ ꯄꯨꯜꯂꯞ ꯌꯦꯡꯉꯛꯏ꯫ ꯌꯥꯏꯁꯨꯁꯨ ꯃꯈꯣꯏꯔꯣꯝꯗ ꯑꯣꯟꯁꯤꯜꯂꯛꯂꯒ ꯃꯔꯩꯗꯣ ꯁꯠ ꯇꯤꯡꯊꯣꯛꯂꯒ ꯇꯞꯇꯥꯏ ꯁꯨꯒꯠꯂꯝꯃꯒ ꯒꯥꯔꯤꯗꯨ ꯄꯥꯏꯈꯩ ꯊꯧꯈꯤ꯫ ꯁꯥꯎꯕ ꯈꯔ ꯏꯪꯊꯔꯝꯕ ꯄ꯭ꯔꯊꯥꯗꯣ ꯄꯤꯡ ꯂꯥꯎꯈ꯭ꯔꯦ꯫ ꯑꯍꯨꯝꯗꯨꯗꯤ ꯅꯣꯛꯂꯒ ꯌꯦꯡꯍꯧꯏ꯫ ꯉꯥꯏꯍꯥꯛꯀꯤ ꯃꯇꯨꯡꯗ ꯌꯥꯏꯁꯨꯁꯨ ꯃꯤꯠꯁꯅꯥꯕꯨ ꯃꯌꯨꯝ ꯐꯥꯎ ꯊꯤꯜꯂꯝꯂꯒ ꯃꯥꯁꯨ ꯃꯌꯨꯝ ꯌꯧꯔꯛꯂꯦ꯫ ꯃꯥꯡꯒꯣꯟꯗ ꯃꯆꯦꯒ ꯃꯃꯥꯒ ꯐꯝꯗꯨꯅ ꯂꯩꯔꯝꯕꯗꯨꯗ ꯃꯥꯁꯨ ꯐꯝꯊꯔꯛꯏ꯫ ꯅꯨꯡꯁꯤꯔꯩꯅ, "ꯀꯃꯥꯏ ꯇꯧꯒꯦ ꯀꯣꯂꯦꯖꯇꯨꯕꯨ? ꯌꯥꯝ ꯅꯨꯡꯉꯥꯏꯕ ꯅꯠꯇ꯭ꯔꯣ?" "ꯅꯨꯡꯉꯥꯏꯗ꯫ ꯀꯣꯂꯦꯖꯀꯤ ꯋꯥꯗꯤ ꯍꯣꯝ ꯃꯤꯅꯤꯁꯇꯔꯒꯤ ꯀꯣꯂꯦꯖꯅꯤꯅ ꯀꯩꯝꯇ ꯋꯥꯠꯇꯦ꯫ ꯄꯩꯁꯥꯗꯤ ꯇꯞꯇꯥ ꯍꯩꯊꯔꯦꯗꯣ꯫ ꯑꯗꯨꯅ ꯀꯩꯝ ꯋꯥꯠꯇ꯭ꯔꯦ, ꯂꯣꯏ ꯂꯩꯔꯦ꯫ ꯊꯥꯒꯤ ꯊꯤꯕꯗꯨꯁꯨ ꯑꯗꯨꯝ ꯐꯖꯔꯤꯗꯨꯅꯤ꯫ ꯄꯩꯁꯥ ꯄꯥꯏꯕ ꯃꯆꯥ ꯃꯁꯨ ꯉꯥꯛꯇ ꯑꯣꯏꯔꯝꯅꯤ ꯇꯝꯃꯤꯗꯣ꯫ ꯅꯣꯏꯅ ꯂꯥꯏꯔꯤꯛꯇ ꯈꯔ ꯂꯧꯈꯠꯄ ꯌꯥꯕꯒꯤ ꯇꯧꯕꯅꯤ, ꯅꯠꯇ꯭ꯔꯗꯤ ꯇꯝꯅꯤꯡꯉꯁꯨ ꯎꯄꯥꯏ ꯂꯩꯔꯔꯣꯏꯗꯧꯅꯤ꯫ ꯈꯪꯖꯗ꯭ꯔꯦ ꯑꯩꯈꯣꯏ꯫" ꯅꯥꯎꯁꯨ ꯀꯦꯔꯒ ꯐꯣꯟꯗꯨ ꯃꯦꯠꯂꯒ ꯅꯣꯛꯐꯦꯠ ꯅꯣꯛꯐꯦꯠ ꯊꯣꯔꯛꯏ꯫ ꯊꯕꯥꯅ, "ꯀꯗꯥꯏꯗ ꯑꯃꯨꯛ ꯆꯠꯇꯣꯔꯦ?" ꯅꯥꯎꯅ, "ꯅꯣꯏꯁꯤꯃ ꯍꯣ ꯑꯁ꯭ꯋꯥꯏ ꯐꯥꯎꯇ ꯍꯪꯆꯤꯠ ꯂꯥꯡꯉꯨꯒꯦ ꯇꯧꯅꯦ꯫" ꯌꯥꯏꯁꯨꯅ, "ꯍꯟꯗꯛ ꯃꯔꯛ ꯍꯪꯆꯤꯠ ꯌꯥꯝ ꯇꯣꯏꯅ ꯂꯥꯡꯈꯠꯂꯛꯏꯁꯤꯅ ꯃꯔꯝ ꯈꯪꯉꯝꯃꯣꯏ ꯈꯟꯕ꯭ꯔꯣ? ꯅꯪ ꯇꯧꯔꯤꯗꯣ ꯀꯩꯝ ꯈꯪꯉꯝꯃꯣꯏ ꯈꯟꯕ꯭ꯔꯕ?" "ꯀꯩꯅꯣ ꯆꯦ ꯌꯥꯏ? ꯃꯤ ꯆꯝꯅ ꯁꯨꯝ ꯊꯣꯛꯄꯁꯦ ꯅꯣꯏꯅ ꯑꯩꯕꯨ ꯏꯔꯥꯡ ꯌꯥꯝ ꯇꯧꯕꯤꯗꯧꯅ ꯉꯥꯡꯉꯤꯁꯦ ꯀꯩꯒꯤꯅꯣꯕ?" ꯌꯥꯏꯁꯨ ꯍꯧꯒꯠꯂꯒ, "ꯅꯆꯤꯟ ꯌꯥꯝ ꯈꯨꯝꯅꯤꯡꯕ꯭ꯔꯥ ꯅꯪ? ꯅꯆꯤꯟꯗꯨꯗ ꯊꯥꯖꯤꯜꯂꯛꯎꯔꯣ?" ꯅꯨꯡꯁꯤꯔꯩꯅ, "ꯑꯁ ꯌꯥꯏ, ꯅꯪꯁꯤꯃ ꯇꯣꯛꯑꯣꯁꯦ꯫ ꯑꯉꯥꯡꯁꯤꯡꯁꯦ ꯅꯣꯏꯅ ꯑꯗꯨꯝ ꯀꯟꯈꯠꯂꯣ꯫ ꯅꯣꯏ ꯀꯟꯈꯠꯂꯨꯀꯣ꯫ ꯍꯌꯦꯡ ꯁꯣꯏꯔꯒ ꯏꯍꯦꯟꯅ ꯇꯣꯛꯆꯅꯤ꯫" ꯁꯥꯎꯔꯪ ꯁꯥꯎꯔꯪ ꯇꯧꯔꯝꯃꯒ ꯆꯪꯈ꯭ꯔꯦ꯫ ꯅꯥꯎꯅ ꯄꯦꯔꯤ ꯄꯦꯔꯤ, "ꯑꯩꯈꯣꯏ ꯆꯦ ꯌꯥꯏꯁꯦ ꯀꯩꯅꯣ ꯈꯪꯗꯦꯕ, ꯃꯤ ꯆꯠꯂꯝꯗꯥꯏꯁꯤꯗ ꯑꯗꯨꯝ ꯈꯠꯅꯍꯧꯅꯦꯕ꯫" "ꯍꯩ, ꯅꯆꯦꯁꯤꯅ ꯁꯥꯎꯔꯤꯕꯁꯦ ꯃꯥꯅ ꯌꯥꯅꯤꯡꯗꯕ ꯑꯃ ꯎꯔꯝꯒꯅꯤ꯫ ꯅꯪꯕꯨꯁꯨ ꯏꯔꯥꯡ ꯌꯥꯝ ꯐꯩ꯫ ꯊꯦꯡꯅꯗꯅꯕ ꯂꯣꯠꯆꯧꯀꯣ, ꯑꯩꯈꯣꯏꯗꯤ ꯀꯟꯕꯒ ꯉꯝꯃꯣꯏ ꯍꯥꯏꯁꯤꯅꯤ꯫" ꯃꯃꯥꯅ ꯆꯩꯔꯛꯄꯗ ꯅꯥꯎꯗꯨ ꯇꯨꯃꯤꯟ ꯂꯩꯈ꯭ꯔꯦ꯫ ꯃꯇꯝ ꯃꯥꯗꯤ ꯀꯅꯥꯁꯨ ꯉꯥꯏꯗ ꯆꯠꯂꯤ꯫ ꯍꯥꯏꯅ ꯍꯥꯏꯅ ꯅꯨꯃꯤꯗꯥꯡꯒꯤ ꯃꯇꯝ ꯑꯃꯨꯛ ꯑꯣꯏꯔꯛꯂꯦ꯫ ꯍꯣꯔꯟ ꯈꯣꯡꯕꯒꯤ ꯃꯈꯣꯜꯗꯨꯗ ꯒꯦꯠꯇꯨ ꯍꯥꯡꯗꯣꯔꯛꯏ꯫ ꯒꯥꯔꯤꯗꯣ ꯒꯔꯥꯖꯇ ꯊꯧꯖꯤꯜꯂꯝꯃꯒ ꯏꯃꯨꯡ ꯆꯪꯉꯛꯏ꯫ ꯒ꯭ꯂꯥꯁ ꯇꯩꯊꯣꯛꯂꯝꯕ ꯊꯦꯝꯕꯨꯡꯅ ꯎꯔꯗꯨꯅ ꯂꯛꯅꯔꯛꯏ꯫ "ꯉꯜꯂꯤꯀꯣ ꯌꯥꯝꯕꯨꯡ?" ꯁꯤꯗꯅꯤꯅꯦ ꯌꯨꯝꯗ ꯍꯟꯖꯤꯟꯅꯤꯡꯗ꯭ꯔꯤꯁꯦ꯫ ꯐꯥꯒꯤ ꯇꯧꯅꯤꯗ꯫ ꯀꯩ ꯁꯦꯝꯃꯛꯎꯒꯦ? ꯁꯪꯒꯣꯝ, ꯀꯣꯐꯤ, ꯍꯩ ꯃꯍꯤ? ꯀꯣꯐꯤ ꯑꯩ ꯀꯥꯗ꯫ ꯁꯤ ꯍꯥꯏꯔꯝꯃꯒ ꯃꯥꯒꯤ ꯀꯥ ꯇꯝꯅ ꯀꯥꯈꯠꯈ꯭ꯔꯦ ꯄꯥꯔꯊꯗꯣ꯫ ꯒ꯭ꯂꯥꯁ ꯇꯩꯊꯣꯛꯂꯝꯕ ꯇꯣꯛꯂꯒ ꯊꯦꯝꯕꯨꯡ ꯀꯣꯐꯤ ꯃꯆꯤꯟ ꯑꯗꯣ ꯑꯣꯟ ꯇꯧꯔꯒ ꯀꯣꯐꯤ ꯌꯥꯅꯕ ꯉꯥꯏꯔꯤ꯫ ꯁꯨꯗꯦꯁꯅꯥꯅ, "ꯍꯩ ꯊꯦꯝꯕꯨꯡ, ꯆꯥꯛ ꯆꯥꯔꯝꯗꯥꯏꯁꯤꯗ ꯀꯅꯥꯒꯤ ꯀꯣꯐꯤꯅꯣꯅꯦ?" "ꯌꯥꯝꯕꯨꯡꯒꯤꯅꯦ ꯏꯃꯥꯁꯤ꯫" ꯁꯨꯗꯦꯁꯅꯥ ꯉꯛꯅ, "ꯅꯪ ꯌꯥꯝꯕꯨꯡ ꯍꯜꯂꯛꯈ꯭ꯔꯕ꯭ꯔꯣ?" "ꯍꯜꯂꯛꯈ꯭ꯔꯦ, ꯍꯜꯂꯛꯈ꯭ꯔꯦ꯫ ꯑꯉꯥꯎꯕꯒꯤ ꯅꯨꯡꯁꯤꯠꯇꯣ ꯍꯧꯔꯛꯂ ꯃꯥꯜꯂꯦ, ꯀꯥꯗ ꯀꯥꯈꯠꯈ꯭ꯔꯕꯅꯤ꯫" "ꯇꯥꯔꯗꯤ ꯅꯪꯕꯨ ꯐꯨꯕꯤꯕ ꯇꯥꯔꯦꯅꯦꯍꯦ꯫" "ꯑꯗꯨꯅꯕꯨ ꯃꯃꯥꯡꯗ ꯍꯥꯏꯗ꯭ꯔꯤꯁꯤꯅꯦ꯫" "ꯊꯤꯗꯥ, ꯃꯁꯤꯗꯤ꯫ ꯀꯗꯥꯏ ꯀꯗꯥꯏ, ꯀꯣꯐꯤꯗꯣ ꯑꯩ ꯄꯤꯔꯨꯔꯒꯦ꯫ ꯅꯪ ꯆꯥꯛꯈꯨꯝꯗ ꯆꯪꯂꯒ ꯅꯅꯦ ꯇꯕꯥꯕꯤꯍꯣꯏꯗꯣ ꯆꯥꯛ ꯆꯥꯅꯕ ꯈꯔ ꯍꯥꯏꯔꯨꯆꯣ ꯆꯠꯂꯣ, ꯁꯦꯝ ꯁꯥꯔꯝꯃꯣ ꯍꯥꯏꯔꯣ꯫" ꯄꯥꯔꯊ ꯐꯤꯒ ꯈꯣꯡꯗꯈꯩ ꯐꯃꯨꯡꯗ ꯂꯣꯡꯅ ꯂꯣꯡꯈꯥꯛ ꯂꯣꯡꯉꯒ ꯐꯣꯟ ꯃꯦꯠꯂꯤ꯫ "ꯇꯧꯔꯤꯁꯤ ꯌꯦꯡꯉꯨꯅꯦ, ꯃꯐꯤ ꯃꯔꯣꯜꯒꯁꯤ ꯍꯣꯡꯂꯒ ꯏꯔꯦꯟꯅ ꯄꯣꯊꯥꯒꯦꯗꯤ ꯈꯟꯗꯦꯅꯦ꯫" "ꯋꯥꯔꯦ, ꯋꯥꯔꯦ, ꯅꯤꯡꯊꯧ ꯋꯥꯔꯦ꯫" "ꯀꯣꯏꯕꯗ ꯋꯥꯕ ꯑꯣꯏꯔꯝꯅꯤꯅꯦ꯫ ꯁꯦ, ꯁꯦ, ꯀꯣꯐꯤꯁꯦ ꯁꯦ꯫" ꯄꯥꯔꯊ ꯍꯧꯒꯠꯂꯒ ꯀꯣꯐꯤꯗꯣ ꯂꯧꯏ꯫ "ꯏꯃꯥ, ꯄꯥꯎ ꯍꯜꯂꯛꯈ꯭ꯔꯕꯣ?" "ꯍꯜꯂꯛꯇ꯭ꯔꯤ꯫ ꯀꯦꯕꯤꯅꯦꯠ ꯃꯤꯇꯤꯡ ꯂꯩꯌꯦꯅ ꯆꯠꯈꯤꯕꯅꯤ꯫" "ꯄꯥꯎꯁꯤꯅꯕ ꯃꯤ ꯄꯨꯜꯂꯤꯉꯩꯗ ꯐꯣꯟ ꯄꯪꯇꯧ ꯇꯧꯁꯤꯜꯂꯛꯀꯅꯤ꯫ ꯍꯜꯂꯛꯇꯣ ꯑꯗꯨꯝ ꯂꯩꯔꯕꯗꯨꯗ ꯌꯥꯝ ꯍꯩꯅꯗꯦ꯫" "ꯊꯦꯡꯖꯤꯜꯂꯛꯄꯗꯨꯗ ꯄꯥꯈꯠꯂꯤꯕꯅꯤꯅꯦ꯫ ꯅꯪꯅ ꯊꯦꯡꯅ ꯊꯦꯡꯅ ꯍꯜꯂꯛꯄꯗꯣ ꯅꯄꯥꯁꯦ ꯁꯨꯛꯇꯨꯝ ꯇꯨꯝꯗꯕꯤꯅꯤ꯫ ꯒ꯭ꯌꯥꯟ ꯈꯔ ꯇꯥꯎꯅꯦ ꯅꯪꯕꯣ꯫" "ꯑꯩꯕꯨ ꯒ꯭ꯌꯥꯟ ꯌꯥꯝ ꯇꯥꯗꯕꯩ ꯇꯥꯏꯞꯇ꯫" "ꯇꯥꯗꯦ ꯍꯥꯏꯕ ꯅꯠꯇꯦꯅꯦ꯫ ꯀꯣꯂꯦꯖꯅ ꯀꯝꯗꯧꯕ, ꯅꯪꯅ ꯀꯝꯗꯧꯔꯤꯕ, ꯋꯥꯔꯤ ꯋꯥꯇꯥꯏꯗꯣ ꯇꯥꯊꯣꯛ ꯇꯥꯁꯤꯟ ꯇꯧꯅꯅꯤꯡꯕꯒꯤꯅꯤ꯫ ꯑꯩꯈꯣꯏꯒꯤꯗꯤ ꯅꯊꯟꯇꯅꯤꯗꯣ, ꯏꯆꯥꯒꯤꯅꯤꯅꯦ ꯑꯩꯈꯣꯏꯅ ꯍꯤꯡꯂꯤꯕꯁꯦ꯫" "ꯑꯁ, ꯐꯤꯜꯝꯒꯤ ꯗꯥꯏꯂꯣꯒꯁꯦ ꯑꯃꯨꯛ ꯇꯧꯔꯛꯑꯅꯤꯕ꯫ ꯌꯥꯔꯦ ꯀꯨꯝꯃꯨ, ꯑꯩ ꯐꯤꯒ ꯑꯝꯇ ꯍꯣꯡꯗꯣꯛꯀꯦ꯫" "ꯐꯔꯦ ꯐꯔꯦ, ꯅꯪꯁꯨ ꯀꯨꯝꯃꯛꯅꯕ ꯇꯧꯔꯣꯀꯣ, ꯆꯥꯛ ꯊꯤꯔꯝꯂꯅꯤ꯫" ꯄꯥꯔꯊ ꯐꯤ ꯍꯣꯡꯂꯒ ꯋꯥꯁꯔꯨꯝ ꯆꯪꯈ꯭ꯔꯦ꯫ ꯉꯥꯏꯍꯥꯛꯀꯤ ꯃꯇꯨꯡ ꯏꯔꯨꯖꯕ ꯂꯣꯏꯔꯗꯨꯅ ꯃꯀꯣꯛꯇꯣ ꯇꯩꯊꯣꯛ ꯇꯩꯊꯣꯛꯅ ꯊꯣꯔꯛꯏ꯫ ꯐꯃꯨꯡꯗ ꯂꯩꯔꯤꯕ ꯐꯣꯟꯗꯣ ꯂꯧꯈꯠꯂ ꯌꯦꯡꯉꯤ꯫ ꯕꯤꯍꯥꯔꯒꯤ F4 ꯊꯥꯕ ꯒ꯭ꯔꯨꯞꯀꯤ ꯆꯦꯠ ꯑꯗꯣ ꯄꯩꯈꯩ ꯂꯩꯔꯝꯃꯤ꯫ ꯃꯥꯁꯨ ꯁꯠ ꯆꯪꯂꯛꯏ꯫ ꯒ꯭ꯔꯨꯞ ꯃꯦꯁꯦꯖꯇꯅꯤ꯫ ꯕꯣꯕꯣꯏꯅ, "ꯍꯤꯔꯣ ꯑꯣꯟꯂꯥꯏꯟ꯫" ꯂꯣꯏꯉꯝꯅ, "ꯀꯥꯏꯗ ꯍꯤꯔꯣꯅꯣ? ꯕꯦꯠꯅꯤ ꯕꯦꯠ꯫ ꯍꯤꯔꯣ ꯑꯝꯇ ꯅꯨꯄꯤꯒꯤ ꯈꯨꯄꯥꯛ ꯆꯥꯅꯕ꯭ꯔꯣ?" ꯄꯥꯔꯊꯅ, "ꯎꯁꯤꯠꯇ꯭ꯔꯤꯔꯣ? ꯕꯣꯕꯣꯏꯅ, "ꯅꯄꯨꯟꯁꯤꯒꯤ ꯑꯍꯥꯟꯕꯅꯤ, ꯄꯨꯛꯅꯤꯡ ꯈꯤꯇꯪ ꯅꯨꯡꯁꯤꯕꯒꯨꯝ ꯇꯧꯗ꯭ꯔꯣ?" ꯂꯣꯏꯉꯝꯅ, "ꯅꯉꯣꯟꯗ ꯈꯨꯄꯥꯛ ꯊꯥ ꯉꯝꯃꯤꯕ ꯅꯨꯄꯤꯗꯣ ꯁꯥꯊꯤꯅꯗꯤ ꯅꯩꯔꯦꯍꯦ꯫" ꯄꯥꯔꯊꯥꯅ, "ꯅꯣꯏꯁꯦ ꯍꯔꯥꯎꯔꯤꯔꯥ ꯀꯩꯅꯣꯝ ꯇꯧꯔꯤ꯫" ꯕꯣꯕꯣꯏꯅ, "ꯀꯥꯏꯗꯒꯤ ꯏꯇꯤꯛꯀ ꯂꯩꯖꯗꯦ꯫" ꯔꯥꯖꯕꯤꯔꯅ, "ꯂꯥꯏꯅꯤꯡꯊꯧꯒꯤ ꯃꯄꯥꯔꯤ ꯂꯝꯆꯠ ꯅꯥꯏꯗꯕ ꯁꯥ꯫" ꯕꯣꯕꯣꯏ ꯂꯣꯏꯉꯝꯅ, "ꯍꯥꯎ꯫" ꯔꯥꯖꯕꯤꯔꯅ, "ꯒꯨꯔꯨ ꯂꯥꯛꯑꯦ, ꯍꯤꯔꯣꯗꯨ ꯀꯧꯊꯣꯔꯛꯑꯣ꯫" ꯂꯣꯏꯉꯝꯗꯨ ꯆꯦꯟꯕꯒꯤ ꯏꯃꯣꯖꯤ ꯑꯃ ꯊꯥꯖꯤꯜꯂꯛꯏ꯫ ꯕꯣꯕꯣꯏꯅ ꯁꯥꯏꯀꯜ ꯊꯧꯕꯒꯤ꯫ ꯄꯥꯔꯊꯥꯅ ꯈꯣꯡꯒꯤ ꯏꯃꯣꯖꯤ ꯑꯃ ꯊꯥꯖꯤꯜꯂꯛꯏ꯫ ꯂꯣꯏꯉꯝꯅ, "ꯏꯒꯤ ꯂꯃꯟꯗꯤ ꯏꯅ ꯁꯤꯡꯒꯅꯤ꯫" ꯔꯥꯖꯕꯤꯔꯅ, "ꯈꯨꯄꯥꯛꯀꯤ ꯂꯃꯟꯅ ꯅꯨꯡꯁꯤꯕꯅ ꯁꯤꯡꯒꯅꯤ꯫" ꯋꯥꯍꯩꯗꯨꯗ ꯄꯥꯔꯊꯥ, ꯂꯣꯏꯉꯝ, ꯕꯣꯏꯗꯨ ꯏꯉꯛ ꯉꯛꯏ꯫ ꯔꯥꯖꯕꯤꯔꯅ, "ꯅꯪ ꯒꯨꯔꯨ ꯋꯥ ꯍꯥꯏꯒꯦ꯫" ꯄꯥꯔꯊꯥꯅ, "ꯇꯥꯅꯤꯡꯗꯦ꯫" ꯕꯣꯕꯣꯏ ꯂꯣꯏꯉꯝꯅ, "ꯍꯥꯏꯕꯤꯌꯨ꯫" ꯔꯥꯖꯕꯤꯔꯅ, "ꯅꯨꯄꯤꯒꯤ ꯃꯄꯣꯛꯇꯤ ꯂꯩꯔꯥꯡꯒꯤ ꯃꯄꯣꯛꯅꯤ꯫ ꯂꯩꯔꯥꯡꯁꯤꯡꯒ ꯆꯥꯡꯗꯝꯅꯗꯨꯅ ꯏꯁꯩꯗ ꯀꯔꯤꯗ ꯁꯩꯊꯥꯅꯔꯤꯕꯗꯨꯅꯤ꯫ ꯑꯗꯨꯒꯨꯝꯂꯕ ꯊꯣꯠꯂꯕ ꯅꯨꯄꯤꯒꯤ ꯊꯃꯣꯏꯗꯨꯗ ꯈꯨꯄꯥꯛꯅ ꯂꯃꯟ ꯁꯤꯡꯕꯗꯨ ꯈꯤꯇꯪ ꯐꯖꯕ ꯋꯥꯠꯂꯤ꯫ ꯑꯗꯨꯅ ꯑꯃꯁꯨ ꯑꯃꯁꯨ ꯀꯥꯏꯗꯅꯕ ꯅꯨꯄꯤꯗꯣ ꯅꯝꯗꯅ ꯀꯣꯏꯒꯗꯕꯅꯤ꯫ ꯁ꯭ꯔꯨ ꯁ꯭ꯔꯨ ꯅꯩꯊꯦꯛꯑꯒ ꯀꯣꯏꯊꯠꯂꯦꯗꯅ, ꯍꯌꯦꯡ ꯂꯧꯔ ꯃꯇꯨꯡꯗ ꯅꯪꯒꯤ ꯁꯦꯕꯥ ꯇꯧꯕꯗꯨꯅ ꯈꯨꯄꯥꯛ ꯂꯃꯟ ꯁꯤꯡꯕ ꯁꯛꯇꯣꯏꯅꯤ꯫" ꯄꯥꯔꯊꯥꯅ, "ꯑꯗꯩꯗꯤ ꯒꯨꯔꯨ ꯊꯤ ꯐꯨꯒꯠꯂꯛꯀꯅꯤꯍꯦ꯫" ꯂꯣꯏꯉꯝꯅ, "ꯅꯪ ꯁꯥꯍꯤꯇ꯭ꯌꯁꯤ ꯒ꯭ꯔꯥꯃꯥꯔ ꯑꯃ ꯏꯁꯣꯏ ꯁꯣꯏꯗ꯭ꯔꯣ?" ꯕꯣꯕꯣꯏꯅ ꯑꯃꯨꯛ, "ꯐꯖꯒꯦ ꯇꯧꯔꯒ ꯊꯤꯕ ꯑꯃ ꯌꯥꯎꯔꯤꯌꯦ ꯃꯥꯏꯁꯦ꯫" ꯔꯥꯖꯕꯤꯔꯅ, "ꯅꯣ, ꯅꯣ, ꯑꯩꯅ ꯍꯥꯏꯁꯦ ꯃꯨꯟꯅ ꯇꯥꯈꯣ꯫ RK ꯍꯥꯏꯔꯤꯕ ꯅꯨꯄꯥ ꯃꯆꯥ ꯑꯁꯤ ꯃꯀꯣꯛ ꯆꯥꯛꯂꯞ ꯇꯧꯔꯕꯁꯨ ꯂꯥꯏꯔꯤꯛ ꯍꯩ, ꯄꯩꯁꯥ ꯄꯥꯏ, ꯅꯨꯄꯤꯅ ꯌꯥꯝ ꯉꯥꯎꯅꯩ, ꯀꯣꯏꯇꯥꯟ ꯇꯥꯟꯅꯩ꯫ ꯃꯥꯕꯨ ꯈꯪꯗꯕ ꯑꯣꯏꯔꯁꯨ ꯍꯦꯛ ꯎꯕꯗ ꯁꯠ ꯍꯦꯛꯇ ꯄꯪꯊꯩ꯫ ꯑꯗꯨꯕꯨ RK ꯍꯥꯏꯔꯤꯕ ꯅꯨꯄꯥ ꯃꯆꯥ ꯑꯁꯤꯒꯤ ꯃꯥꯏꯗ ꯈꯨꯄꯥꯛꯅ ꯊꯥꯔꯛꯂꯤꯕ ꯅꯨꯄꯤ ꯃꯆꯥ ꯑꯁꯤꯗꯤ RK ꯎꯕꯗ ꯉꯥꯎꯗꯦ, ꯄꯥꯝꯗꯦ ꯍꯥꯏꯅꯕ ꯂꯩ꯫ ꯃꯌꯥꯝ ꯄꯨꯝꯅꯃꯛꯅ ꯅꯪꯕꯨ ꯌꯦꯡꯂꯤꯉꯩ ꯃꯥꯏ ꯅꯣꯟꯊꯗꯨꯅ ꯂꯩꯔꯤꯕ ꯃꯤꯁꯛꯇꯣ ꯅꯪꯒꯤ ꯈ꯭ꯋꯥꯏꯗꯒꯤ ꯃꯔꯨꯑꯣꯏꯕ ꯃꯤꯁꯛꯅꯤ ꯍꯥꯏꯅ, ꯃꯤꯁꯇꯔ ꯄꯥꯔꯊꯥ꯫" ꯄꯥꯔꯊꯥꯅ ꯒ꯭ꯔꯨꯞꯇꯒꯤ ꯔꯥꯖꯕꯤꯔꯕꯨ ꯔꯤꯃꯨꯚ ꯇꯧꯔꯛꯏ꯫ ꯂꯣꯏꯉꯝꯅ, "ꯒꯨꯔꯨ ꯆꯥꯏꯔꯦ" ꯍꯥꯏꯔꯒ ꯍꯠ ꯀꯥꯏꯕꯒꯤ ꯏꯃꯣꯖꯤꯒ ꯊꯥꯖꯤꯜꯂꯛꯏ꯫ ꯕꯣꯕꯣꯏꯅ, "ꯀꯣꯏꯕ ꯉꯝꯃꯣꯏ ꯍꯥꯏꯔꯣ ꯄꯥꯔꯊꯥꯒꯤꯁꯦ?" ꯔꯥꯖꯕꯤꯔꯒꯤ ꯃꯇꯦꯡ ꯄꯥꯡꯁꯤꯜꯂꯛꯏꯕꯅꯤ꯫ ꯂꯣꯏꯉꯝꯅ ꯔꯥꯖꯕꯤꯔ ꯑꯃꯨꯛ ꯒ꯭ꯔꯨꯞꯇ ꯑꯦꯗ ꯇꯧꯁꯤꯜꯂꯛꯏ꯫ ꯄꯥꯔꯊꯥꯅ, ꯆꯠꯊꯣꯛꯑꯦ ꯑꯁ꯭ꯋꯥꯏꯗ꯫ ꯃꯊꯣꯡ ꯃꯔꯝ ꯈꯪꯗꯕ ꯃꯀꯣꯛ ꯆꯥꯛꯄ ꯅꯨꯄꯤꯗꯣ ꯑꯩꯅ ꯍꯦꯛꯇ ꯀꯣꯏ ꯇꯥꯔꯤꯅꯦ꯫" ꯔꯥꯖꯕꯤꯔꯅ, "ꯑꯗꯨꯗꯤ ꯅꯪ ꯅꯨꯄꯤꯗꯨ ꯀꯤꯕꯩꯅꯤ꯫ ꯑꯩꯗꯤ ꯋꯥꯏ꯫" ꯂꯣꯏꯉꯝꯅ, "ꯌꯥꯕꯤꯔꯛꯑꯣꯏꯗ꯭ꯔꯥ ꯁꯤꯅꯤ?" ꯄꯥꯔꯊꯥꯅ, "ꯑꯩꯉꯣꯟꯗꯕꯣ?" ꯕꯣꯕꯣꯏꯅ, "ꯑꯗꯨꯗꯤ ꯀꯣꯏꯔꯣꯗꯅ꯫" ꯄꯥꯔꯊꯥꯅ, "ꯃꯌꯥꯝ ꯃꯥꯡꯗ ꯏꯀꯥꯏꯕ ꯄꯤꯈꯤꯕꯅꯤ ꯃꯥꯅ꯫" ꯔꯥꯖꯕꯤꯔꯅ, "ꯑꯗꯨꯅꯤ ꯂꯃꯟ ꯈꯨꯝꯃꯣꯅ ꯍꯥꯏꯔꯤꯁꯦ꯫" ꯂꯣꯏꯉꯝꯅ, "ꯌꯥꯕꯤꯔꯛꯑꯣꯏꯗ, ꯀꯥꯏꯗꯩ?" ꯂꯣꯏꯉꯝꯒꯤ ꯋꯥꯍꯩꯗꯨꯗ ꯅꯨꯄꯤꯗꯨ ꯊꯥꯛ ꯌꯥꯝꯅ ꯋꯥꯡꯅ ꯊꯝꯈ꯭ꯔꯒ ꯃꯥꯕꯨ ꯀꯩꯁꯨ ꯑꯣꯏꯗꯅ ꯈꯟꯕ ꯃꯥꯟꯕꯒꯤ ꯋꯥꯉꯥꯡꯗꯨꯗ ꯏ ꯀꯥꯔꯛꯏ꯫ ꯃꯤꯗꯤ ꯂꯛꯅꯔꯤꯅꯤ, ꯑꯗꯨꯕꯨ ꯃꯥꯗꯤ ꯁꯥꯎꯅꯤꯡꯂꯛꯏ꯫ "ꯌꯥꯔꯛꯑꯗꯤ ꯅꯪ ꯀꯩꯗꯧ ꯌꯥꯏ?" ꯕꯣꯕꯣꯏꯅ, "ꯊꯥꯗꯤ ꯊꯥꯖꯈꯤꯗ꯭ꯔꯦꯗ꯫" ꯔꯥꯖꯕꯤꯔꯅ, "ꯉꯝꯃꯗꯤ ꯀꯣꯏꯌꯨꯅꯦ꯫ ꯑꯩꯉꯣꯟꯗ ꯆꯦꯂꯦꯟꯖ ꯌꯥꯗꯦ, ꯈꯪꯕ ꯅꯠꯇ꯭ꯔꯥ?" ꯂꯣꯏꯉꯝꯅ, "Okay, I challenge you. ꯉꯝꯃꯗꯤ ꯀꯣꯏꯌꯨ꯫" ꯕꯣꯕꯣꯏꯅ, "Me too. ꯇꯁꯦꯡꯅ ꯁꯤꯡꯅꯔꯦ?" ꯂꯣꯏꯉꯝꯅ, "ꯍꯣꯏ, ꯈꯔ ꯇꯧꯔꯦ꯫ ꯃꯌꯥꯝ ꯃꯥꯡꯗꯁꯨ ꯑꯩꯈꯣꯏ ꯃꯃꯥꯡꯗꯁꯨ ꯅꯔꯤꯟ ꯂꯩꯔꯗꯤ ꯀꯣꯏꯊꯠꯂꯨꯅꯦ꯫" ꯔꯥꯖꯕꯤꯔꯅ, "ꯃꯇꯝ ꯈꯔ ꯀꯣꯏꯔꯒ ꯊꯤ ꯅꯨꯡꯁꯤꯍꯜꯂꯒ ꯊꯣꯛ ꯇꯣꯛꯊꯣꯛꯅꯈꯣ꯫" ꯕꯣꯕꯣꯏꯅ, "ꯃꯁꯛꯁꯨ ꯇꯤꯈꯠꯇꯅ ꯐꯖꯩ, ꯄꯥꯔꯊꯥꯗꯕꯨ ꯌꯥꯕꯤꯔꯛꯀꯗ꯭ꯔꯣ ꯇꯧꯏꯗꯨꯕꯣ?" ꯃꯃꯥꯟꯅꯕꯁꯤꯡꯗꯨꯗꯤ ꯊꯑꯣꯏꯀꯤ ꯈꯥꯏꯔꯤꯅꯤ꯫ ꯄꯥꯔꯊꯥꯗꯤ ꯇꯁꯦꯡꯅ ꯁꯥꯎꯅꯤꯡꯂꯦ꯫ "ꯌꯦꯡ ꯇꯥꯔꯦꯗꯅ꯫" ꯂꯣꯏꯉꯝꯅ, "ꯍꯥꯏꯗꯤ?" "Challenge accepted." ꯔꯥꯖꯕꯤꯔꯅ, "ꯕꯥꯂꯣꯍꯦ!" ꯇꯥꯟꯖꯥꯗꯨꯗ ꯊꯦꯝꯕꯨꯡꯗꯨ ꯃꯥꯏ ꯀꯥꯗ ꯄ꯭ꯔꯞ ꯄ꯭ꯔꯞ ꯆꯪꯂꯛꯏ꯫ "ꯌꯥꯝꯕꯨ, ꯆꯥꯛ ꯆꯥꯔꯁꯤ ꯂꯥꯛꯑꯣ, ꯄꯥꯎꯁꯨ ꯍꯜꯂꯛꯎꯔꯦ꯫ ꯀꯨꯝꯃꯝꯃꯣ, ꯂꯥꯛꯑꯒꯦ꯫" ꯒ꯭ꯔꯨꯞꯇꯅꯤ꯫ "ꯑꯩ ꯑꯃꯨꯛ ꯍꯜꯂꯛꯈꯤꯅꯤ꯫" ꯂꯣꯏꯉꯝꯅ, "ꯉꯛꯏꯀꯣ ꯅꯪꯁꯦ ꯇꯥ ꯄꯔꯊꯥ꯫" ꯔꯥꯖꯕꯤꯔꯅ, "ꯅꯪꯅ ꯃꯃꯥ ꯑꯣꯏꯕꯤꯌꯨ꯫" ꯕꯣꯕꯣꯏꯅ, "ꯑꯪ ꯇꯥꯃꯣ꯫" ꯂꯩꯍꯧꯔꯤꯕ ꯑꯍꯨꯝꯗꯨꯅ ꯒ꯭ꯔꯨꯞꯇꯨ ꯃꯅꯤꯄꯨꯔꯤ ꯐꯤꯜꯝ ꯃꯃꯤꯡ ꯅꯩꯅꯐꯝ ꯑꯃꯨꯛ ꯑꯣꯜꯍꯧꯔꯦ꯫ ꯆꯥꯛ ꯆꯥꯕ ꯀꯨꯝꯂꯨꯔꯕ ꯇꯨꯡ ꯃꯥꯏ ꯀꯥꯗ ꯑꯃꯨꯛ ꯆꯪꯂꯛꯏ꯫ ꯇꯨꯝꯂꯝꯗꯥꯏꯒꯤ ꯑꯔꯣꯏꯕ ꯑꯣꯏꯅ ꯋꯥꯁꯔꯨꯝ ꯆꯪꯂꯒ ꯃꯈꯨꯠꯇꯣ ꯍꯦꯟ ꯋꯥꯁꯇꯨꯅ ꯁꯦꯡꯅ ꯍꯥꯝꯂꯤ꯫ ꯍꯥꯝꯅ ꯍꯥꯝꯅ ꯕꯁꯤꯟꯒꯤ ꯃꯊꯛ ꯋꯥꯏꯔꯞ ꯊꯦꯠꯂꯤꯕ ꯑꯄꯥꯛꯄ ꯃꯤꯔꯔꯗꯨꯗ ꯍꯥꯏꯐꯦꯠ ꯌꯦꯡꯈꯠꯂꯨꯏ꯫ ꯑꯗꯨꯕꯨ ꯈꯪꯍꯧꯗꯦ, ꯉꯁꯥꯏ ꯌꯥꯏꯁꯨꯅ ꯈꯨꯄꯥꯛ ꯊꯥꯔꯛꯈꯤꯕꯗꯣ ꯅꯤꯡꯁꯤꯡꯂꯛꯏ꯫ ꯃꯁꯛꯇꯨ ꯈꯪꯑꯣꯟ ꯑꯣꯜꯂꯤ꯫ ꯁꯥꯎꯔꯪꯅꯅ ꯃꯃꯥꯏꯗꯨ ꯅꯣꯟꯊꯔꯒ ꯃꯈꯨꯠꯇꯣ ꯁ꯭ꯔꯨ ꯁ꯭ꯔꯨ ꯅꯩꯔꯒ ꯍꯥꯝꯗꯨꯅ ꯂꯩꯈ꯭ꯔꯦ꯫